ꯍꯦꯜꯂꯣ ꯃꯌꯥꯝ, ꯃꯌꯥꯝ, ꯑꯩꯅ ꯉꯁꯤ ꯁꯦꯠꯂꯤꯕ ꯗ꯭ꯔꯦꯁꯁꯦ ꯌꯥꯝ ꯅꯨꯡꯁꯤꯕ ꯗ꯭ꯔꯦꯁꯅꯤ꯫ ꯃꯌꯥꯝ, ꯑꯁꯤꯒꯤ ꯗ꯭ꯔꯦꯁꯁꯦ ꯑꯩꯅ ꯑꯍꯥꯟꯕ ꯑꯩꯈꯣꯏ ꯇꯥꯃꯣ ꯎꯅꯕ ꯃꯇꯝꯗ ꯁꯦꯠꯆꯕ ꯗ꯭ꯔꯦꯁ ꯑꯣꯏꯗꯣꯏꯅꯦꯕꯀꯣ꯫ ꯑꯩꯅ ꯍꯟꯗꯛ ꯌꯨꯝꯗ ꯆꯠꯄ ꯃꯇꯝꯗ, ꯒꯨꯍꯥꯇꯤꯗꯒꯤ ꯌꯨꯝꯗ ꯅꯨꯃꯤꯠ ꯍꯨꯝꯅꯤꯃꯨꯛ ꯆꯠꯂꯨꯕꯗꯣ, ꯑꯗꯨꯗ ꯑꯩꯅ ꯎꯄꯨꯁꯦ ꯍꯥꯡꯗꯣꯛꯑꯒ ꯑꯩꯒꯤ ꯗ꯭ꯔꯦꯁ ꯍꯥꯟꯅꯒꯤ ꯀꯩꯀꯩ ꯂꯩꯒꯦ ꯑꯩꯅ ꯁꯨꯝ ꯌꯦꯡꯕꯀꯣ, ꯑꯗꯨꯗ ꯑꯁꯤꯒꯤ ꯗ꯭ꯔꯦꯁꯁꯦ ꯂꯩꯔꯝꯃꯦ꯫ ꯑꯗꯣ ꯑꯩꯅ ꯑꯁꯤꯁꯦ ꯅꯨꯡꯁꯤꯅ ꯁꯨꯝ ꯊꯝꯒꯦ, ꯁꯦꯠꯅꯗ꯭ꯔꯒꯁꯨ ꯍꯥꯏꯅ ꯑꯩꯅ ꯑꯁꯤꯁꯦ ꯄꯨꯔꯒ ꯂꯥꯛꯄꯅꯦꯕꯀꯣ꯫ ꯃꯌꯥꯝ, ꯑꯁꯤꯒꯤ ꯗ꯭ꯔꯦꯁꯁꯦ ꯑꯩꯈꯣꯏ ꯆꯤꯆꯦꯅ ꯇꯨꯕꯤꯈꯤꯕ ꯗ꯭ꯔꯦꯁꯅꯦꯕꯀꯣ꯫ ꯑꯁꯤꯒꯤ ꯗꯤꯖꯥꯏꯟꯁꯤꯁꯨ ꯐꯖꯕꯅꯦ꯫ ꯈꯨꯠꯀꯁꯦ ꯑꯁꯤ ꯏꯂꯥꯁꯇꯤꯛꯀ ꯍꯥꯞꯄꯒ ꯁꯨꯃꯥꯏꯅ ꯂꯥꯎꯔꯒ ꯂꯥꯛꯑꯒ ꯐꯨꯜꯁꯨ ꯌꯦꯡꯍꯜꯂꯛꯀꯦꯀꯣ꯫ ꯑꯗꯣ ꯑꯁꯤꯁꯦ ꯁꯦꯠꯂꯒ ꯑꯍꯥꯟꯕ ꯕꯖꯥꯔꯗ ꯎꯅꯗꯣꯏꯅꯦꯕꯀꯣ꯫ ꯃꯥꯁꯦ ꯕꯖꯥꯔꯒꯤ ꯑꯩꯈꯣꯏ ꯘꯥꯠ ꯂꯩꯕꯀꯣ, ꯑꯗꯨꯒ ꯃꯥꯁꯦ ꯂꯦꯞꯄꯝꯗꯣꯏꯅꯦ, black T-shirt, black jeans ꯇꯧꯔꯒꯀꯣ꯫ ꯑꯗꯣ ꯑꯩꯅ ꯑꯃꯨꯛ ꯑꯁꯦ ꯁꯦꯠꯂꯒ ꯆꯠꯂꯦ, ꯇꯨꯛꯇꯨꯛꯀꯤ ꯇꯣꯡꯉꯒ꯫ ꯑꯗꯨꯒ ꯁ꯭ꯀꯨꯜ ꯃꯇꯝꯗꯗꯤ ꯃꯥꯅꯗꯤ ꯑꯩꯁꯦ ꯁꯨꯝ ꯎꯕ, ꯁ꯭ꯀꯨꯜ ꯆꯠꯄ ꯈꯣꯠꯄꯀꯣ, ꯑꯩꯅꯗꯤ ꯐꯖꯅ ꯅꯣꯇꯤꯁ ꯇꯧꯁꯜꯂꯨꯗꯕ, ꯌꯦꯡꯁꯜꯂꯨꯗꯕ ꯍꯥꯏꯇꯥꯔꯦ꯫ ꯑꯗꯣ ꯃꯁꯛꯄꯨꯗꯤ ꯁꯨꯝ ꯈꯪꯕꯀꯣ, ꯁꯨꯝ ꯎꯈꯤꯕ ꯑꯩꯁꯨ ꯀꯥꯕꯣꯛ ꯀꯥꯕꯣꯛ, ꯑꯗꯣ ꯊꯑꯣꯏꯅ ꯐꯖꯅ ꯐꯦꯁ ꯇꯨ ꯐꯦꯁ ꯎꯅꯕ ꯍꯥꯏꯕꯗꯨꯗꯤ ꯑꯣꯏꯈꯤꯗ꯭ꯔꯦꯕꯀꯣ꯫ ꯑꯗꯨꯗꯨꯅ ꯑꯍꯥꯟꯕ ꯑꯣꯏꯗꯣꯏꯅꯦ꯫ ꯑꯗꯣ ꯐꯣꯟ ꯇꯧꯔꯒ "ꯀꯗꯥꯏꯅꯣ, ꯀꯗꯥꯏꯅꯣ?" ꯌꯥꯝ ꯏꯀꯥꯏ ꯏꯀꯥꯏꯅꯀꯣ, ꯃꯥꯁꯨ ꯃꯅꯤꯡ ꯑꯣꯟꯊꯣꯛꯑꯒ ꯂꯩꯔꯝꯗꯣꯏꯅꯦ, ꯃꯃꯥꯡ ꯑꯣꯟꯊꯣꯛꯑꯒ ꯂꯩꯔꯝꯃꯣꯏꯕꯀꯣ꯫ ꯃꯥꯅꯁꯨ ꯑꯩꯁꯦ ꯌꯥꯝ ꯀꯨꯏꯔꯕ ꯃꯇꯨꯡꯗ ꯎꯕꯗꯣ, ꯁ꯭ꯀꯨꯜ ꯂꯣꯏꯕꯗꯒꯤ ꯃꯥꯁꯨ ꯑꯩꯁꯦ ꯎꯗ꯭ꯔꯤꯗꯅꯀꯣ꯫ ꯑꯗꯨꯒ ꯁꯨꯃꯥꯏꯅ ꯇꯧꯔꯒ ꯑꯩꯈꯣꯏꯁꯦ ꯀꯣꯏꯕ ꯆꯠꯈꯤꯕꯅꯦꯕꯀꯣ꯫ ꯑꯁꯤꯒꯤ ꯗ꯭ꯔꯦꯁꯁꯦ ꯎꯕꯗꯀꯣ ꯍꯥꯟꯅꯒꯤ ꯃꯇꯝꯗꯣ ꯅꯤꯡꯁꯤꯡꯂꯛꯏ, ꯌꯥꯝ ꯅꯨꯡꯁꯤꯔꯛꯄꯗꯣ, ꯐ꯭ꯂꯦꯁꯕꯦꯛ ꯂꯥꯛꯄꯗꯣꯀꯣ꯫ ꯗ꯭ꯔꯦꯁꯀꯁꯦ ꯁꯦꯠꯆꯜꯂꯒ ꯌꯥꯝꯅ ꯍꯔꯥꯎ ꯍꯔꯥꯎꯅꯒ ꯎꯅ ꯆꯠꯄꯗꯣ, ꯂꯥꯞꯅꯒ ꯂꯩꯕꯅꯤꯅ ꯅꯣꯡ ꯐꯥꯗꯣꯛ ꯅꯣꯡ ꯐꯥꯗꯣꯛ ꯂꯥꯛꯄꯗꯀꯣ, ꯑꯗꯨꯒ ꯑꯣꯏꯕ ꯑꯦꯛꯁꯥꯏꯠꯃꯦꯟꯗꯤ ꯍꯥꯏꯗꯅ ꯀꯥꯟꯅꯗꯦ, ꯑꯗꯨꯅ ꯍꯦꯟꯅ ꯃꯒꯨꯟ ꯂꯩꯕ ꯑꯗꯨꯃꯥꯏꯅ ꯇꯧꯋꯦꯕꯀꯣ, ꯁꯨꯝ ꯇꯣꯏꯅ ꯎꯅꯕꯗꯩꯗꯤꯀꯣ꯫ ꯃꯌꯥꯝ, ꯑꯩꯈꯣꯏꯅꯤꯁꯦ ꯀꯨꯏꯅꯃꯛ ꯈꯪꯅꯖꯕ ꯅꯠꯆꯗ꯭ꯔꯒꯁꯨ ꯅꯨꯡꯁꯤ ꯅꯨꯡꯁꯤꯕ ꯋꯥꯔꯤ ꯃꯌꯥꯝ ꯑꯃ ꯂꯩꯌꯦꯕꯀꯣ꯫ 1 ꯌꯔ 3 ꯃꯟꯁꯃꯨꯛꯇ ꯈꯪꯅꯔꯒ ꯑꯩꯈꯣꯏꯅꯤꯁꯦ ꯌꯨꯝ ꯄꯥꯜꯂꯛꯄ ꯑꯣꯏꯗꯣꯏꯅꯦꯕꯀꯣ꯫ ꯑꯗꯣ ꯃꯥꯅ ꯅꯣꯡꯃ ꯀꯁꯥꯔꯗꯒꯤ ꯃꯅꯤꯄꯨꯔ ꯍꯟꯒꯗꯕ, ꯈꯔ ꯉꯟꯅ ꯍꯟꯗꯣꯏꯅꯤꯅ ꯑꯌꯨꯛꯇꯀꯣ, ꯑꯗꯨꯗꯨꯅ ꯃꯥꯅ ꯎꯅꯕꯩ ꯃꯇꯝꯁꯨ ꯂꯩꯇ꯭ꯔꯦꯗꯅ꯫ ꯑꯗꯨ ꯑꯣꯏꯔꯒꯁꯨ ꯃꯣꯏ ꯃꯥꯝꯇꯣꯟ ꯍꯣꯏꯗꯒꯤ ꯑꯩꯈꯣꯏ ꯌꯨꯝꯁꯦ ꯌꯥꯝ ꯂꯥꯞꯄ ꯅꯠꯇꯦ, 10 ꯃꯤꯅꯤꯠꯁꯃꯨꯛꯇꯕꯨ ꯑꯣꯏꯅꯤꯀꯣ꯫ ꯒꯥꯔꯤ ꯇꯣꯡꯉꯒꯗꯤ 5 ꯃꯤꯅꯤꯠꯁ ꯍꯥꯏꯇꯥꯔꯦ꯫ ꯑꯗꯨꯃꯥꯏꯅ ꯃꯝꯃꯒ ꯋꯥꯀꯤꯡꯕꯨ ꯆꯠꯅꯗ꯭ꯔꯤ, ꯃꯝꯂꯤ ꯃꯝꯂꯤ ꯇꯧꯔꯤꯕꯀꯣ꯫ ꯑꯗꯨꯗ ꯃꯥꯅ ꯈꯣꯡꯅ ꯑꯩꯈꯣꯏ ꯊꯣꯡꯒꯥꯟꯗ ꯂꯥꯛꯑꯒ "ꯑꯩꯁꯦ ꯑꯃꯨꯛꯇꯪ ꯌꯦꯡꯖꯒꯦ, ꯑꯝꯇꯗꯤ ꯊꯣꯛꯄꯤꯔꯛꯑꯣ" ꯍꯥꯏꯅ ꯑꯗꯨꯃꯥꯏꯅ ꯍꯥꯏꯔꯛꯄꯀꯣ꯫ ꯑꯩꯅꯁꯨ ꯊꯣꯛꯇꯕꯗꯣ ꯉꯝꯗ꯭ꯔꯕ, ꯑꯩꯁꯨ ꯀꯤꯕꯅ ꯂꯣꯏꯔꯕ, ꯑꯩꯈꯣꯏ ꯃꯥꯅ ꯑꯃꯨꯛ ꯈꯪꯗꯣꯛꯈ꯭ꯔꯗꯤ ꯍꯥꯏꯅꯀꯣ꯫ ꯑꯗꯨꯗꯣ ꯑꯩꯈꯣꯏ ꯃꯥꯅ ꯀꯣꯏꯅꯩꯕꯨꯗꯤ ꯈꯪꯉꯦ, ꯑꯗꯨꯑꯣꯏꯁꯨ ꯌꯥꯝ ꯉꯟꯅ ꯑꯗꯨꯃꯥꯏꯅ ꯊꯣꯛꯄ ꯍꯥꯏꯗꯣ ꯑꯩꯅ ꯑꯗꯨꯝ ꯄꯥꯈꯠꯆꯕ, ꯀꯤꯖꯕꯀꯣ, ꯏꯀꯥꯏꯕ ꯀꯔꯤꯕ꯫ ꯑꯗꯣ ꯑꯩꯁꯨ ꯀꯦꯀꯦꯅ ꯁꯨꯝ ꯊꯣꯛꯑꯦ, ꯃꯥꯅ ꯑꯃꯨꯛ ꯉꯥꯏ ꯂꯩꯔꯝꯃꯤꯅ ꯍꯟꯒꯗꯕ ꯅꯨꯃꯤꯠ ꯑꯣꯏꯕꯅꯤꯅ ꯑꯩꯁꯨ ꯊꯣꯛꯇꯕꯗꯣ ꯉꯝꯗ꯭ꯔꯦꯕꯀꯣ꯫ ꯑꯩꯈꯣꯏ ꯃꯥꯅ ꯈꯪꯍꯧꯕ꯭ꯔꯥ ꯈꯪꯍꯧꯗꯕ꯭ꯔꯥ ꯑꯗꯨꯗꯤ ꯑꯩ ꯈꯪꯗ꯭ꯔꯦ, ꯁꯨꯝ ꯃꯄꯥꯟ ꯊꯣꯛꯆꯩꯔꯥ ꯍꯥꯏꯅ ꯈꯜꯂꯝꯕꯁꯨ ꯌꯥꯏꯑꯕꯀꯣ꯫ ꯑꯗꯨꯃꯥꯏꯅ ꯑꯁ ꯈꯪꯗꯦ, ꯅꯨꯡꯁꯤ ꯅꯨꯡꯁꯤꯕ ꯌꯥꯝꯅ ꯂꯩ꯫ ꯁꯨꯃꯥꯏꯅ ꯂꯣꯡ ꯗꯤꯁꯇꯦꯟꯁ ꯔꯤꯂꯦꯁꯟꯁꯤꯞꯅ ꯍꯦꯟꯅ ꯃꯇꯥꯡ ꯃꯇꯥꯡꯗ ꯅꯨꯡꯁꯤꯕ ꯌꯥꯝꯅ ꯋꯥꯔꯤꯁꯦ ꯂꯩꯌꯦꯕꯀꯣ꯫ ꯑꯩꯈꯣꯏ ꯃꯥꯅ ꯑꯃꯨꯛ ꯑꯩꯈꯣꯏꯅꯤꯁꯦ ꯀꯃꯥꯏꯅ ꯈꯪꯅꯩ ꯈꯪꯗꯣꯛꯀꯦ ꯍꯥꯏꯕꯗ, ꯑꯩꯅ ꯅꯣꯡꯃ ꯃꯄꯥꯟꯗ ꯂꯩꯕꯀꯣ, ꯊꯕꯛ ꯇꯧꯔꯒ, ꯑꯗꯨꯒ ꯑꯩꯅ ꯐꯣꯟꯁꯦ ꯆꯥꯔꯖ ꯇꯧꯁꯤꯜꯂꯝꯕꯀꯣ꯫ ꯑꯩꯈꯣꯏ ꯃꯃꯥꯅ ꯐꯣꯟ ꯂꯥꯛꯑꯦꯅ ꯄꯥꯏꯈꯠꯂꯨꯕ, ꯃꯥꯅ ꯑꯃꯨꯛ "ꯃꯃꯥ ꯅꯤꯁꯥ ꯂꯩꯕ꯭ꯔꯣ?" ꯍꯥꯏꯅ ꯇꯧꯔꯛꯄꯖꯥꯠꯅꯤ꯫ ꯑꯗꯨꯒ ꯃꯃꯥꯅ ꯐꯣꯟꯁꯦ ꯊꯝꯈ꯭ꯔꯒ ꯑꯩꯉꯣꯟꯗ ꯍꯥꯏꯔꯛꯑꯦ, "ꯀꯅꯥꯅꯣ ꯃꯃꯥ ꯀꯧꯔꯛꯏꯁꯦ?" ꯍꯥꯏꯅ ꯃꯥꯁꯦ ꯉꯛꯏꯕꯀꯣ, ꯃꯥꯁꯦ ꯆꯤꯡꯅꯔꯦꯕꯀꯣ꯫ ꯑꯗꯨꯁꯨ ꯅꯣꯛ ꯅꯣꯛꯅ ꯁꯨꯝ ꯍꯥꯏꯗꯣꯛꯎꯔꯦ꯫ ꯁꯨꯝ ꯈꯔ ꯂꯩꯔꯒꯗꯤ ꯑꯩꯅ ꯃꯃꯥꯗ ꯁꯨꯃꯥꯏꯅ ꯁꯨꯃꯥꯏꯅ ꯃꯅꯤꯄꯨꯔꯒꯤꯅꯤ, ꯃꯃꯥ ꯀꯁꯥꯔꯒꯤꯅꯤ, ꯑꯗꯨꯃꯥꯏꯅ ꯇꯧꯔꯒ ꯌꯥꯝ ꯐꯩ, ꯌꯥꯝ ꯇꯞꯄꯤ, ꯑꯗꯨꯃꯥꯏꯅ ꯁꯨꯝ ꯍꯥꯏꯔꯦꯀꯣ꯫ ꯑꯩꯈꯣꯏ ꯃꯃꯥꯅ ꯑꯁ ꯂꯝꯗꯤ ꯂꯥꯞꯄꯤ ꯈꯣꯠꯂꯦ ꯍꯥꯏꯅ ꯈꯔꯗꯤ ꯄꯥꯝꯗꯦꯕꯀꯣ꯫ ꯄꯥꯝꯗꯕ ꯍꯥꯏꯗꯤ ꯁꯨꯝ ꯂꯥꯞꯅ ꯆꯠꯈꯤꯗꯣꯏꯃꯤꯅ ꯅꯨꯡꯉꯥꯏꯇꯕꯗꯣ ꯑꯗꯨꯃꯥꯏꯅ ꯑꯣꯏꯕ꯫ ꯑꯗꯣ ꯑꯩꯅ ꯐꯩ ꯈꯣꯠꯂꯤ ꯍꯥꯏꯅ ꯍꯥꯏꯕꯗꯨꯗꯤ ꯑꯩꯈꯣꯏ ꯃꯥꯅ ꯊꯑꯣꯏꯅ ꯊꯤꯡꯗꯦꯕꯀꯣ, "ꯀꯣꯏꯅꯒꯅꯨ ꯈꯣꯠꯅꯒꯅꯨ, ꯂꯥꯞꯄꯤ ꯇꯣꯛꯅꯔꯣ" ꯑꯗꯨꯃꯥꯏꯅ ꯊꯑꯣꯏꯅ ꯍꯥꯏꯈꯤꯗꯦ꯫ ꯑꯩꯈꯣꯏ ꯃꯃꯥꯅꯁꯨ ꯁꯨꯝ ꯅꯨꯡꯁꯤ ꯅꯨꯡꯁꯤꯅ ꯑꯦꯛꯁꯦꯞ ꯇꯧꯋꯦꯕꯀꯣ, ꯐꯔ ꯂꯣꯏꯔꯦꯅ ꯑꯗꯨꯃꯥꯏꯅ ꯑꯩꯈꯣꯏ ꯃꯥꯅꯁꯨ ꯈꯟꯖꯈꯤ꯫ ꯑꯗꯣ ꯂꯥꯞꯄꯩꯗꯒꯤꯗꯤ ꯈꯤꯇꯪ ꯅꯨꯡꯉꯥꯏꯇꯕꯗꯣ ꯑꯗꯨꯃꯥꯏꯅꯗꯤ ꯑꯣꯏꯈꯤꯕꯀꯣ꯫ ꯃꯌꯥꯝ, ꯉꯁꯤꯗꯤ ꯌꯥꯝ ꯀꯨꯏꯔꯕꯩ ꯃꯇꯨꯡꯗ ꯁꯝ ꯀꯔꯜꯁꯨ ꯇꯧꯕꯅꯦ꯫ ꯁꯝ ꯀꯔꯜ ꯇꯧ ꯂꯩꯕꯒꯁꯦ ꯌꯥꯝꯅ ꯇꯟꯖꯩꯕꯀꯣ꯫ ꯑꯗꯣ ꯉꯁꯤꯗꯤ ꯁꯝꯁꯦ ꯀꯔꯜꯁꯨ ꯇꯧꯅꯤꯡꯉꯛꯄ, ꯑꯗꯨꯅ ꯁꯝꯁꯦ ꯀꯔꯜ ꯇꯧꯔꯦ꯫ ꯌꯥꯝ ꯐꯖꯅꯁꯨ ꯇꯥꯊꯣꯛꯈ꯭ꯔꯦ꯫ ꯃꯌꯥꯝ, ꯅꯨꯄꯤ ꯑꯩꯈꯣꯏ ꯈꯨꯗꯤꯡꯃꯛ ꯑꯋꯥꯕ ꯐꯦꯁ ꯇꯧꯔꯝꯗꯥꯏ ꯃꯇꯥꯡ ꯂꯣꯏꯅꯃꯛ ꯂꯥꯛꯏ ꯅꯠꯇ꯭ꯔꯥ? ꯑꯗꯣ ꯄꯤꯔꯤꯌꯗꯁ ꯂꯥꯛꯄꯕꯨ ꯑꯣꯏꯔꯣ, ꯋꯥꯏꯠ ꯗꯤꯁꯆꯥꯔꯖꯄꯨ ꯑꯣꯏꯔꯣ, ꯑꯩꯈꯣꯏ ꯏꯁꯥꯗ ꯍꯩꯅꯗꯕ ꯅꯨꯡꯉꯥꯏꯇꯕ ꯂꯣꯏꯅꯃꯛ ꯐꯥꯎꯅꯔꯤꯕ ꯉꯥꯛꯇꯅꯤ꯫ ꯑꯗꯨꯕꯨ ꯑꯩꯈꯣꯏ ꯏꯀꯥꯏ ꯍꯪꯒꯣꯏꯅꯗꯅ ꯊꯑꯣꯏꯅ ꯑꯁꯤꯒꯤ ꯃꯇꯥꯡꯗ ꯋꯥꯔꯤ ꯁꯥꯟꯅꯔꯨꯗꯦꯕꯀꯣ꯫ ꯑꯗꯣ ꯂꯣꯠꯁꯤꯜꯂꯒ ꯊꯝꯕ ꯍꯥꯏꯁꯤꯁꯨ ꯀꯩꯝꯇ ꯀꯥꯟꯅꯕ ꯅꯠꯇꯦ, ꯏꯁꯥꯗ ꯍꯦꯟꯅ ꯅꯨꯡꯉꯥꯏꯇꯕ ꯑꯣꯏꯅ ꯐꯪꯒꯅꯦꯕꯀꯣ꯫ ꯑꯗꯨꯗꯨꯅ ꯑꯩꯈꯣꯏ ꯅꯨꯄꯤ ꯃꯁꯦꯟ ꯁꯨꯝ ꯗꯤꯁꯀꯁ ꯇꯧꯅꯔꯒ, ꯇꯥꯟꯅꯔꯒ, ꯑꯐ ꯐꯠꯇ ꯈꯪꯃꯤꯟꯅꯔꯒ ꯑꯩꯈꯣꯏ ꯅꯨꯡꯉꯥꯏꯅ ꯂꯩꯃꯤꯟꯅꯁꯦꯕꯀꯣ꯫ ꯊꯥꯒꯤ ꯄꯤꯔꯤꯌꯗꯁ ꯂꯥꯛꯄꯁꯤꯁꯨ ꯌꯥꯝ ꯁꯥꯊꯤꯅ ꯋꯥꯗ꯭ꯔꯥ? ꯋꯥꯔꯤꯉꯩꯁꯤꯗ ꯑꯃꯨꯛ ꯄꯨꯛ ꯊꯤꯟꯕ, ꯆꯥꯛ ꯆꯥꯅꯤꯡꯗꯕ ꯑꯃꯨꯛ ꯇꯧꯔꯒꯗꯤ ꯍꯦꯟꯅ ꯑꯃꯨꯛ ꯋꯥꯏ ꯈꯥꯡꯕꯁꯦꯀꯣ꯫ 5 ꯗꯦꯖꯃꯨꯛ ꯄꯨꯛ ꯊꯤꯟꯕꯒꯁꯨ ꯌꯥꯎꯅꯕ ꯂꯩꯔꯤꯕꯅꯤ, ꯍꯤꯗꯥꯛꯀ ꯆꯥꯔꯒ ꯌꯥꯝ ꯋꯥꯅ ꯈꯥꯡꯗꯅꯀꯣ꯫ ꯑꯩ ꯏꯁꯥꯃꯛꯁꯨ ꯅꯣꯡꯃ ꯌꯥꯝ ꯀꯟꯅ ꯄꯨꯛ ꯊꯤꯟꯈ꯭ꯔꯦꯕꯀꯣ, ꯐꯔ ꯐꯔ ꯑꯣꯟꯗꯅ ꯀꯣꯛ ꯐꯥꯎ ꯉꯥꯎꯔꯤꯅꯤ꯫ ꯄꯨꯛ ꯊꯤꯟꯕꯗꯣ ꯈꯥꯡꯕꯗ ꯀꯔꯤ ꯇꯧꯗꯣꯏꯅꯣ ꯈꯪꯐꯝ ꯈꯪꯗꯕꯗꯣꯀꯣ꯫ ꯑꯩꯈꯣꯏ ꯃꯥꯅ ꯑꯃꯨꯛ ꯉꯛꯈ꯭ꯔꯕꯅꯦ꯫ ꯑꯗꯣ ꯅꯨꯃꯤꯠꯇꯣ ꯑꯩ ꯍꯧꯖꯤꯛꯐꯥꯎ ꯀꯥꯎꯕ ꯉꯝꯗ꯭ꯔꯦ, ꯅꯤꯡꯁꯤꯡꯉꯦ꯫ ꯑꯇꯩ ꯃꯇꯝꯗꯗꯤ ꯑꯩ ꯄꯨꯛ ꯀꯌꯥ ꯊꯤꯟꯕ ꯈꯣꯠꯄꯗꯤ ꯇꯧꯒꯟꯗꯦꯕꯀꯣ, ꯍꯧꯖꯤꯛ ꯐꯥꯎꯕꯁꯨ ꯇꯧꯗꯦꯕꯀꯣ꯫ ꯑꯗꯣ ꯅꯨꯃꯤꯠꯇꯨꯗꯤ ꯌꯥꯝ ꯀꯟꯅ ꯊꯤꯟꯈꯤ꯫ ꯄꯤꯔꯤꯌꯗꯁ ꯂꯥꯛꯄꯗꯁꯨ ꯅꯠꯇꯦ, ꯋꯥꯏꯠ ꯗꯤꯁꯆꯥꯔꯖ ꯂꯥꯛꯄꯁꯤꯁꯨ ꯌꯥꯝꯅ ꯏꯁꯥꯗ ꯑꯟꯀꯝꯐꯣꯔꯇꯦꯕꯜ ꯑꯣꯏꯕ, ꯐ꯭ꯔꯦꯁ ꯑꯣꯏꯗꯕ, ꯈꯪꯗꯦ, ꯏꯍꯩ ꯍꯩꯅꯗꯕꯅꯦꯕꯀꯣ꯫ ꯑꯗꯣ ꯍꯥꯟꯅꯒꯤ ꯃꯇꯝꯗꯗꯤ ꯑꯩꯈꯣꯏ ꯃꯥꯍꯣꯏ ꯃꯇꯝꯗꯕꯨ ꯑꯣꯏꯔꯣ, ꯁꯦꯅꯤꯇꯔꯤ ꯄꯦꯗꯁ ꯐꯥꯎ ꯐꯪꯉꯝꯄꯣꯠꯇꯦ꯫ ꯍꯧꯖꯤꯛꯇꯤ ꯆꯥꯎꯈꯠꯂꯛꯄꯒꯤ ꯃꯇꯨꯡ ꯏꯟꯅ ꯃꯈꯜ ꯃꯈꯜ ꯂꯣꯏꯅ ꯁꯨꯅ ꯐꯪꯉꯦꯕꯀꯣ꯫ ꯑꯗꯣ ꯑꯩꯈꯣꯏ ꯃꯥꯍꯣꯏ ꯃꯇꯝꯗ ꯐꯪꯉꯛꯇꯕꯅꯤꯅ ꯑꯩꯈꯣꯏꯗꯁꯨ ꯑꯃꯨꯛ ꯃꯣꯏꯅ ꯇꯥꯛꯄꯤꯕꯗꯣ ꯉꯝꯗꯦꯕꯀꯣ, ꯁꯤꯒꯤ ꯃꯇꯥꯡꯗꯗꯤ, ꯅꯠꯇ꯭ꯔꯥ? ꯃꯌꯥꯝ, ꯑꯩꯅ ꯁꯤꯖꯤꯟꯅꯕ ꯌꯥꯝꯅ ꯅꯨꯡꯉꯥꯏꯕ ꯄ꯭ꯔꯣꯗꯛ ꯑꯃ ꯃꯌꯥꯝꯗꯁꯨ ꯁꯤꯌꯔ ꯇꯧꯖꯔꯝꯒꯦꯕꯀꯣ꯫ ꯃꯌꯥꯝ, ꯑꯁꯤꯗ ꯂꯩꯖꯔꯦ ꯑꯦꯚꯔꯇꯤꯟꯒꯤ ꯗꯦꯂꯤ ꯄꯦꯟꯇꯤ ꯂꯥꯏꯅꯔꯁ꯫ ꯑꯁꯤꯁꯦ ꯌꯨꯁ ꯇꯧꯕꯗꯒꯤ ꯏꯁꯥꯗ ꯌꯥꯝꯅ ꯌꯥꯡꯉꯒ ꯀ꯭ꯂꯤꯟ ꯑꯃꯗꯤ ꯀꯝꯐꯣꯔꯇꯦꯕꯜ ꯐꯤꯜꯁꯨ ꯇꯧꯏ꯫ ꯑꯁꯤꯒꯤ ꯄꯦꯟꯇꯤ ꯂꯥꯏꯅꯔꯁꯦ ꯌꯥꯝꯅ ꯄꯥꯕꯅꯤꯅ ꯍꯥꯞꯄꯤꯕ ꯃꯇꯝꯗ ꯏꯁꯥꯗ ꯀꯩꯝꯇ ꯐꯤꯜ ꯑꯣꯏꯔꯣꯏ꯫ ꯀꯇꯟꯅꯤ ꯁꯣꯐ ꯑꯣꯏ, ꯑꯁꯤꯅ ꯌꯥꯝꯅ ꯖꯦꯟꯇꯜꯁꯨ ꯑꯣꯏꯍꯜꯂꯤ꯫ ꯅꯤꯝ ꯑꯦꯂꯣꯚꯦꯔꯥ ꯌꯥꯎꯏ, ꯑꯁꯤꯅ ꯏꯔꯤꯇꯦꯁꯟ, ꯅꯝꯊꯤꯕꯁꯨ ꯀꯩꯝꯇ ꯑꯣꯏꯍꯜꯂꯔꯣꯏ꯫ ꯄꯦꯛ ꯑꯁꯤꯗ 30 ꯄꯦꯟꯇꯤ ꯂꯥꯏꯅꯔꯁ ꯌꯥꯎꯔꯛꯀꯅꯤ꯫ ꯑꯁꯤꯒꯤ ꯄꯦꯟꯇꯤ ꯂꯥꯏꯅꯔꯁ ꯑꯁꯤꯗ ꯑꯦꯌꯔꯂꯦꯠ ADI layer ꯌꯥꯎꯏ꯫ ꯃꯣꯏꯁꯆꯔꯗꯣ ꯌꯥꯡꯅ ꯑꯦꯕꯖꯣꯔꯕ ꯇꯧꯔꯒ ꯃꯐꯝ ꯑꯃꯗ ꯂꯣꯛ ꯇꯧꯍꯜꯂꯤ꯫ ꯑꯁꯤꯅ ꯏꯟꯇꯤꯃꯦꯠ ꯑꯦꯔꯤꯌꯥꯗ ꯐ꯭ꯔꯦꯁ, ꯗ꯭ꯔꯥꯏ ꯑꯣꯏꯅ ꯂꯩꯍꯟꯒꯅꯤ꯫ ꯅꯨꯃꯤꯠ ꯑꯃ ꯁꯨꯝ ꯀꯝꯐꯣꯔꯇꯦꯕꯜ ꯑꯣꯏꯅꯁꯨ ꯂꯩꯒꯅꯦꯕꯀꯣ꯫ ꯃꯌꯥꯝ, ꯑꯁꯤꯒꯤ ꯄꯦꯟꯇꯤ ꯂꯥꯏꯅꯔꯁꯦ ꯑꯁꯨꯃꯥꯏꯅ ꯄꯤꯛꯅ ꯂꯥꯛꯇꯣꯏꯅꯦꯕꯀꯣ꯫ ꯌꯥꯝꯅ ꯅꯨꯡꯉꯥꯏꯕꯅꯦ ꯁꯤꯖꯤꯟꯅꯕ ꯃꯇꯝꯗ꯫ ꯃꯌꯥꯝ, ꯈꯪꯍꯧꯗꯅ ꯄꯤꯔꯤꯌꯗꯁ ꯂꯥꯛꯀꯗꯕꯕꯨ ꯑꯣꯏꯔꯣ, ꯋꯥꯏꯠ ꯗꯤꯁꯆꯥꯔꯖ ꯂꯥꯛꯄꯕꯨ ꯑꯣꯏꯔꯣ, ꯅꯠꯇ꯭ꯔꯒꯅ ꯄꯤꯔꯤꯌꯗꯁ ꯂꯣꯏꯔꯛꯄꯒꯤ ꯃꯇꯝꯗꯨꯕꯨ ꯑꯣꯏꯔꯣꯀꯣ, ꯑꯁꯤꯒꯤ ꯄꯦꯟꯇꯤ ꯂꯥꯏꯅꯔꯁꯦ ꯌꯨꯁ ꯇꯧꯕ ꯌꯥꯝ ꯁꯥꯊꯤꯅ ꯀꯥꯟꯅꯕꯅꯦꯕꯀꯣ꯫ ꯑꯗꯨꯒ ꯈꯪꯍꯧꯗꯅ ꯄꯤꯔꯤꯌꯗꯁ ꯂꯥꯛꯄ ꯃꯇꯝꯗ ꯑꯩꯈꯣꯏꯅ ꯏꯁꯥꯗ ꯄꯥꯈꯠꯄ ꯑꯃꯗꯤ ꯑꯩꯈꯣꯏ ꯏꯀꯥꯏ ꯅꯪꯒꯗꯕꯁꯨ ꯅꯪꯉꯔꯣꯏ, ꯑꯁꯤꯒꯤ ꯄꯦꯟꯇꯤ ꯂꯥꯏꯅꯔꯁꯦ ꯁꯨꯝ ꯌꯨꯁ ꯇꯧꯕꯤꯔꯒꯗꯤꯀꯣ꯫ ꯑꯗꯣ ꯁꯤꯁꯦ ꯌꯥꯝ ꯄꯤꯛꯅ ꯄꯦꯛꯁꯨ ꯂꯥꯛꯄꯅꯤꯅ ꯕꯦꯒ ꯑꯃꯗ ꯐꯖꯅ ꯍꯥꯞꯄꯒ ꯄꯨꯕꯁꯨ ꯌꯥꯒꯅꯦꯕꯀꯣ꯫ ꯑꯦꯚꯔꯇꯤꯟꯒꯤ ꯗꯦꯂꯤ ꯄꯦꯟꯇꯤ ꯂꯥꯏꯅꯔꯁꯀꯤ ꯈ꯭ꯋꯥꯏ ꯐꯕ ꯍꯥꯏꯔꯒꯗꯤ ꯑꯁꯤꯁꯦ ꯗꯔꯃꯥꯇꯣꯂꯣꯖꯤꯀꯦꯂꯤ ꯇꯦꯁꯇꯦꯗꯅꯤ꯫ ꯃꯌꯥꯝ, ꯑꯩ ꯗꯤꯁꯀ꯭ꯔꯤꯞꯁꯟꯗ ꯂꯤꯡꯛ ꯍꯥꯞꯆꯔꯝꯃꯒꯦ, ꯃꯌꯥꯝꯁꯨ ꯆꯪꯉꯒ ꯄꯔꯆꯦꯁ ꯇꯧꯕꯤꯌꯣ꯫ ꯑꯗꯣ ꯂꯣꯏꯔꯒ ꯁꯣꯏꯗꯅ ꯁꯤꯖꯤꯟꯅꯕꯤꯌꯣ, ꯌꯥꯝ ꯅꯨꯡꯉꯥꯏꯕꯗꯣ ꯑꯣꯏꯕꯅꯦꯕꯀꯣ꯫ ꯃꯌꯥꯝ, ꯑꯩ ꯗ꯭ꯔꯦꯁ ꯍꯥꯏꯐꯦꯠ ꯌꯦꯡꯍꯜꯂꯛꯀꯦꯀꯣ꯫ ꯃꯌꯥꯝ, ꯑꯩꯒꯤ ꯉꯁꯤꯒꯤ ꯚꯤꯗꯤꯑꯣꯁꯤꯁꯨ ꯁ꯭ꯋꯥꯏꯗ ꯁꯨꯝ ꯂꯣꯏꯁꯤꯟꯖꯔꯒꯦ꯫ ꯃꯌꯥꯝ ꯃꯊꯪꯒꯤ ꯚꯤꯗꯤꯑꯣ ꯑꯃꯨꯛ ꯉꯥꯏꯕꯤꯔꯝꯃꯣ꯫ ꯃꯌꯥꯝꯅ ꯉꯁꯤꯒꯤ ꯚꯤꯗꯤꯑꯣꯁꯦ ꯅꯨꯡꯉꯥꯏꯕꯤꯔꯒꯗꯤ ꯂꯥꯏꯛ, ꯀꯃꯦꯟ, ꯁꯕꯁꯀ꯭ꯔꯥꯏꯕ ꯇꯧꯁꯤꯟꯕꯤꯔꯝꯃꯣ꯫ ꯕꯥꯏ꯫